would be nothing less than a homage. Hello everyone, good morning. ꯃꯌꯥꯝ, ꯉꯁꯤꯗꯤ ꯔꯟꯅꯤꯡ ꯀꯣꯝꯄꯤꯇꯤꯁꯟ ꯇꯧꯔꯤ꯫ ꯑꯗꯣ ꯑꯩ ꯍꯧꯖꯤꯛ ꯔꯟꯅꯤꯡ ꯀꯣꯝꯄꯤꯇꯤꯁꯟ ꯑꯩꯁꯨ ꯚꯥꯒ ꯌꯥꯕꯀꯣ꯫ ꯑꯩ ꯍꯧꯖꯤꯛꯅꯦ ꯃꯄꯥꯟꯗ ꯒꯥꯔꯤꯗ ꯇꯣꯡꯉꯦ꯫ ꯍꯧꯖꯤꯛ ꯑꯌꯨꯛꯀꯤ ꯄꯨꯡ 6 ꯇꯥꯔꯦ꯫ ꯑꯗꯣ ꯃꯤ ꯑꯃꯒ ꯑꯃꯨꯛ ꯂꯧ ꯆꯠꯇꯣꯏꯅꯤ, ꯑꯩꯒ ꯅꯨꯄꯤ ꯑꯃꯒꯅꯦꯕꯀꯣ꯫ ꯑꯗꯩ ꯑꯇꯩꯁꯨ ꯃꯌꯥꯝ ꯑꯃ ꯂꯥꯛꯀꯅꯤ, ꯖꯤꯀꯦꯒꯤ ꯑꯇꯣꯞ ꯑꯇꯣꯞꯄ ꯌꯨꯝꯗꯒꯤ ꯃꯌꯥꯝ ꯂꯥꯛꯀꯅꯤ꯫ ꯑꯗꯣ ꯃꯌꯥꯝ ꯍꯣꯔꯦꯟ ꯌꯧꯔꯒ ꯌꯦꯡꯍꯜꯂꯛꯀꯦ꯫ ꯌꯧꯔꯒ ꯌꯦꯡꯍꯟ ꯌꯥꯕ꯭ꯔꯥ ꯈꯪꯗꯦ꯫ ꯃꯣꯕꯥꯏꯜ ꯚꯤꯗꯤꯑꯣ ꯀꯥꯞꯄ ꯌꯥꯒꯗ꯭ꯔꯥ ꯌꯥꯔꯣꯏꯗ꯭ꯔꯥ ꯈꯪꯗꯦ꯫ ꯑꯗꯣ ꯌꯥꯝ ꯌꯧꯔꯒꯁꯨ ꯌꯦꯡꯍꯜꯂꯛꯀꯦ꯫ ꯊꯦꯡꯉꯦ ꯊꯦꯡꯉꯦ ꯍꯥꯏꯅ ꯆꯦꯟꯊꯣꯔꯛꯄꯗ ꯑꯩ ꯌꯨꯝꯗꯒꯤ ꯚꯤꯗꯤꯑꯣ ꯅꯝꯕ ꯐꯪꯉꯛꯇ꯭ꯔꯦꯕ꯫ ꯑꯗꯣ ꯃꯌꯥꯝ ꯌꯦꯡꯃꯤꯟꯅꯁꯤ ꯁꯨꯝ꯫ मैं बाथरूम से आती हूँ, अभी आई। कहाँ पर? पता नहीं, ये बोले उधर है। अभी मुझे ना ꯃꯌꯥꯝꯗꯤ ꯃꯤ ꯃꯌꯥꯝ ꯌꯥꯝ ꯇꯤꯜꯂꯤꯅꯦ ꯍꯧꯖꯤꯛ꯫ ꯍꯧꯖꯤꯛ ꯑꯩꯈꯣꯏ ꯃꯐꯝ ꯌꯧꯔꯦ ꯆꯦꯟꯕꯒꯤ꯫ ꯀꯗꯥꯏꯗ ꯆꯦꯟꯗꯣꯏꯅꯣ ꯒ꯭ꯌꯥꯟ ꯇꯥꯗ꯭ꯔꯦ꯫ ꯒ꯭ꯔꯥꯎꯟꯁꯦ ꯌꯥꯝ ꯆꯥꯎꯋꯦꯕꯀꯣ꯫ ꯂꯦꯗꯤꯁꯀꯤ, ꯖꯦꯟꯁ ꯉꯥꯛꯇꯅꯤ ꯑꯥꯗ ꯂꯩꯁꯤꯡꯁꯦ, ꯃꯣꯏꯁꯨ ꯆꯦꯟꯗꯣꯏꯅꯦ꯫ ꯑꯗꯒꯤ ꯂꯦꯗꯤꯁꯀꯤꯅ ꯂꯦꯗꯤꯁ ꯄꯥꯔꯇꯤ, ꯑꯉꯥꯡꯁꯨ ꯌꯥꯎꯋꯦ, ꯑꯉꯥꯡꯁꯤꯡꯁꯨ ꯆꯦꯟꯗꯣꯏꯅꯦ꯫ ꯃꯌꯥꯝ ꯎ ꯐꯪꯕ꯭ꯔꯥ ꯈꯪꯗꯦ, ꯍꯧꯖꯤꯛ ꯃꯝꯕꯅꯤꯅꯅꯦ ꯎꯕ ꯐꯪꯉꯝꯃꯔꯣꯏ꯫ ꯏꯆꯥꯅꯨꯄꯥꯁꯨ ꯄꯨ ꯂꯥꯛꯑꯦ꯫ ꯍꯧꯖꯤꯛꯁꯦ ꯉꯥꯟꯗꯣꯔꯛꯑꯦ, ꯈꯔ ꯈꯔ ꯉꯥꯟꯇꯣꯛꯅ ꯉꯥꯟꯗꯣꯔꯛꯑꯦ꯫ ꯑꯗꯣ ꯌꯦꯡꯉꯨ ꯃꯌꯥꯝ ꯇꯤꯜꯂꯤꯕ ꯈꯨꯇꯤꯟ ꯃꯌꯥꯝꯁꯤꯗꯒꯤꯅꯦ ꯑꯩꯈꯣꯏꯁꯨ ꯆꯦꯟꯕꯒꯤꯗꯃꯛ ꯇꯌꯥꯔꯤ ꯇꯧꯗꯨꯅ ꯂꯩꯔꯦ꯫ ꯗ꯭ꯔꯣꯟ, ꯗ꯭ꯔꯣꯟ, ꯗ꯭ꯔꯣꯟ ꯀꯥꯞꯄꯤ꯫ ꯃꯤ ꯃꯌꯥꯝꯁꯤꯡꯁꯦ ꯌꯦꯡꯉꯨ꯫ We are the only army which fight in the glaciated environment at a height of 22,000 feet in ꯍꯧꯖꯤꯛ ꯉꯥꯟꯊꯣꯔꯛꯑꯦ ꯈꯔ ꯈꯔ꯫ 3 degrees Celsius. The highest side of Himalaya. A few minutes later. ꯑꯩꯈꯣꯏ ꯍꯧꯖꯤꯛ ꯆꯦꯜꯂꯨꯅ ꯍꯟꯅꯔꯦ, ꯂꯣꯏꯅ ꯍꯟꯅꯔꯛꯑꯦ꯫ ꯑꯗꯣ ꯍꯧꯖꯤꯛ ꯚꯤꯗꯤꯑꯣꯗꯣ ꯃꯌꯥꯝ ꯆꯦꯟꯕꯒꯤ ꯚꯤꯗꯤꯑꯣꯗꯤ ꯂꯧꯍꯧꯗ꯭ꯔꯦ꯫ ꯃꯣꯕꯥꯏꯜꯁꯨ ꯑꯩꯅ ꯃꯉꯣꯟꯗ ꯄꯤꯔꯝꯃꯒ ꯊꯅꯝꯃꯦꯕꯀꯣ ꯃꯣꯕꯥꯏꯜꯗꯣ꯫ ꯑꯗꯣ ꯆꯦꯟꯕꯒꯤ ꯚꯤꯗꯤꯑꯣꯗꯨꯗꯤ ꯂꯧꯔꯛꯇ꯭ꯔꯦ ꯃꯌꯥꯝ꯫ ꯋꯥꯕꯅ ꯁꯤꯒꯦ ꯇꯧꯔꯤ ꯃꯌꯥꯝ, ꯁꯣꯔ ꯇꯠꯇꯦ ꯇꯧꯏ꯫ ꯆꯦꯟꯕꯗ ꯉꯥꯏꯍꯥꯛ ꯆꯦꯜꯂꯤ, ꯉꯥꯏꯍꯥꯛ ꯂꯦꯞ, ꯑꯗꯨꯃꯥꯏꯅ ꯇꯧꯔꯒ ꯇꯧꯔ ꯆꯦꯜꯂꯛꯏꯅꯤ ꯃꯌꯥꯝ꯫ ꯑꯁꯤꯅ ꯄ꯭ꯔꯥꯏꯖ ꯄꯤꯕꯒꯤꯗꯃꯛꯇ ꯃꯌꯥꯝ ꯑꯁꯤꯁꯤꯒ ꯂꯦꯞꯅ ꯂꯩꯔꯦ꯫ ꯑꯗꯣ ꯖꯦꯟꯁꯀꯤ ꯍꯥꯟꯅ ꯄ꯭ꯔꯥꯏꯖ ꯄꯤꯔꯦꯕꯀꯣ꯫ ꯑꯗꯣ ꯑꯗꯨꯕꯨꯗꯤ ꯅꯝꯍꯧꯗ꯭ꯔꯦ꯫ ꯑꯁꯤꯅ ꯑꯩꯈꯣꯏ ꯂꯦꯗꯤꯁꯀꯤꯗ ꯃꯥꯅ ꯊꯥꯔꯠ ꯇꯥꯕꯅꯤ꯫ ꯑꯗꯣ ꯃꯣꯏꯁꯦ ꯃꯃꯥꯡꯗ ꯍꯥꯟꯅ ꯃꯣꯏꯅ ꯍꯥꯟꯅ ꯆꯦꯟꯈꯠꯈꯤꯕꯒꯤ ꯃꯔꯝꯅ ꯃꯣꯏꯁꯦ ꯉꯝꯈꯤꯕꯅꯦꯕꯀꯣ꯫ ꯑꯗꯣ ꯑꯩꯈꯣꯏꯅ ꯃꯅꯤꯡꯗ ꯀꯣꯟꯅ ꯂꯩꯍꯧꯕ꯫ ꯑꯗꯨꯅ ꯃꯤꯗꯨ ꯌꯥꯝꯕꯅꯤꯅꯅꯦꯀꯣ, ꯃꯌꯥꯝꯗꯣ ꯌꯥꯝꯕꯅꯤꯅ ꯃꯊꯣꯡ ꯃꯔꯝ ꯅꯥꯏꯗ꯭ꯔꯕ꯫ ꯑꯗꯨꯅ ꯃꯣꯏꯅ ꯃꯃꯥꯡꯗ ꯊꯪꯈꯤꯕꯗꯨꯅ, ꯃꯣꯏꯅ ꯍꯥꯟꯅ ꯆꯦꯟꯈꯠꯈꯤꯕꯗꯨꯅ ꯃꯣꯏꯅ ꯐꯪꯉꯦ꯫ ꯑꯗꯣ ꯑꯁꯤꯅ ꯐꯥꯔꯁꯅꯤ, ꯉꯁꯥꯏꯒꯤꯗꯨꯅ ꯁꯦꯀꯦꯟꯅꯤ꯫ ꯑꯩꯈꯣꯏ ꯍꯧꯖꯤꯛ ꯆꯥꯕꯒꯤ ꯑꯃꯨꯛꯀ ꯑꯃꯨꯛ ꯆꯪꯉꯦ꯫ ये तो खाली हो गया। ये क्या है? जो भी है ले लो। खाली है। पहले से ले ली। ये खाली हो गया। बहुत देर से लोग बस खा रहे थे। अच्छा। हम ही बच गए थे क्या? ꯃꯌꯥꯝ ꯐꯪꯗꯤ ꯐꯪꯉꯦ ꯆꯥ ꯄꯀꯣꯔꯥ꯫ क्या बोला? अरे, हाँ, पूछ रहे कहाँ है। ꯆꯥꯈꯤꯒꯦ꯫ ꯆꯦꯟꯕ ꯉꯝꯍꯧꯗ꯭ꯔꯦ꯫ ꯃꯌꯥꯝ ꯑꯩꯈꯣꯏ ꯍꯜꯂꯅꯤ꯫ ꯉꯝꯁꯨ ꯉꯝꯍꯧꯗ꯭ꯔꯦ꯫ ꯑꯩ ꯐꯣꯔꯠꯇ ꯂꯥꯛꯑꯦ, ꯑꯗꯣ ꯐꯣꯔꯠꯇꯣ ꯃꯣꯏ ꯊꯥꯔꯠ ꯐꯥꯎꯗꯒꯤ ꯄ꯭ꯔꯥꯏꯖ ꯄꯤ, ꯑꯗꯣ ꯉꯝꯍꯧꯗ꯭ꯔꯦ ꯑꯩ꯫ ꯑꯩꯈꯣꯏꯅꯤ ꯍꯜꯂꯦ, ꯑꯩꯈꯣꯏ ꯍꯜꯂꯦ꯫ ꯃꯤ ꯂꯣꯏ ꯈꯥꯂꯤ ꯑꯣꯏꯅꯔꯦ, ꯃꯤ ꯂꯣꯏ ꯍꯟꯅꯔꯦ꯫ ꯋꯥꯔꯦ꯫ ꯍꯧꯖꯤꯛ ꯒꯥꯔꯤ ꯇꯣꯡꯈꯠꯅ ꯆꯠꯂꯦ꯫ ꯊꯧꯔꯤꯁꯤꯅ ꯑꯩꯒꯤ ꯅꯨꯄꯥꯅꯤ꯫ ꯖꯤꯞꯁꯤꯗ ꯑꯣꯏꯅ ꯂꯥꯛꯑꯦ꯫ ꯑꯗꯣ ꯏꯕꯥꯅꯤꯇ ꯑꯣꯏꯕꯅꯤꯅ ꯖꯤꯞꯁꯤꯗ ꯑꯣꯏꯅ ꯂꯥꯛꯑꯦ꯫ ꯑꯁ, ꯃꯌꯥꯝ ꯋꯥꯕꯅ ꯂꯣꯏꯔꯦ꯫ ꯑꯃ 5 ꯀꯤꯂꯣꯃꯤꯇꯔ ꯆꯦꯜꯂꯛꯄ ꯀꯥꯏꯁꯦ ꯍꯦꯂꯥ ꯅꯠꯇꯦ꯫ ꯑꯗꯣ ꯑꯩꯅꯗꯤ ꯃꯔꯤꯁꯨꯕꯗ ꯇꯥꯈ꯭ꯔꯦ꯫ ꯑꯗꯣ ꯃꯣꯏ ꯊꯥꯔꯠꯇꯪꯒꯤ ꯄ꯭ꯔꯥꯏꯖ ꯄꯤꯌꯦꯕ꯫ ꯑꯗꯣ ꯐꯥꯔꯁ, ꯁꯦꯀꯦꯟ, ꯊꯥꯔꯠꯇꯣ ꯄꯩꯁꯥ ꯑꯣꯏꯅ ꯄꯤ꯫ ꯐꯥꯔꯁ ꯌꯥꯝꯗꯦꯗ, ꯊꯥꯔꯠꯀꯤꯅ ꯂꯨꯄꯥ 500 ꯄꯤꯔꯦ, ꯑꯗꯨꯗꯒꯤ ꯁꯦꯀꯦꯟꯒꯤꯅ 1000, ꯑꯗꯨꯗꯒꯤ ꯐꯥꯔꯁ ꯄ꯭ꯔꯥꯏꯖꯅ 1500 ꯑꯗꯨꯃꯥꯏꯅ ꯇꯧꯅ ꯄꯤꯌꯦꯕ꯫ ꯑꯗꯣ ꯂꯦꯗꯤꯁꯀꯤꯅ ꯇꯣꯉꯥꯟꯅ, ꯑꯉꯥꯡꯒꯤꯅ ꯇꯣꯉꯥꯟꯅ, ꯑꯗꯨꯗꯒꯤ ꯃꯣꯏꯒꯤ ꯅꯨꯄꯥ ꯀꯥꯡꯕꯨꯁꯤꯡꯒꯤꯅ ꯇꯣꯉꯥꯟꯅ ꯑꯗꯨꯃꯥꯏꯅ ꯇꯧꯏ꯫ ꯑꯗꯣ ꯋꯥꯁꯨ ꯋꯥꯕꯅ ꯂꯣꯏꯔꯦ꯫ ꯀꯣꯛꯁꯦ ꯑꯦꯛꯗꯝ, ꯍꯥꯏꯗꯤ ꯀꯣꯛꯁꯦ, ꯍꯥꯏꯗꯤ ꯍꯝ ꯍꯝ ꯂꯥꯎꯗꯅꯅꯦ ꯀꯣꯛꯁꯦ ꯉꯥꯎꯔꯛꯄꯩ ꯋꯥꯅꯤꯗ ꯆꯦꯟꯕꯗ꯫ ꯑꯩꯁꯨ ꯉꯝꯅꯕ ꯍꯥꯏꯅ ꯆꯦꯟꯖꯕꯅꯦ, ꯑꯗꯣ ꯉꯝꯍꯧꯗ꯭ꯔꯦ ꯃꯌꯥꯝ꯫ ꯑꯗꯣ ꯁꯤꯒꯤ ꯇꯤ ꯁꯥꯔꯠꯁꯤꯃꯗꯤ, ꯃꯃꯥ, ꯀꯩ ꯍꯥꯏꯔꯤꯕ? ꯁꯤꯒꯤ ꯆꯦꯟꯕꯒꯤ ꯇꯤ ꯁꯥꯔꯠꯁꯤꯃꯗꯤ ꯐꯪꯉꯦ꯫ ꯃꯃꯥ ꯋꯥꯔꯦ, ꯈꯨꯕꯣꯝ ꯃꯊꯤꯕꯣꯡ ꯀꯥꯏꯔꯦ, ꯃꯃꯥ ꯋꯥꯔꯦ꯫ ꯃꯌꯥꯝ ꯌꯦꯡꯉꯨꯅꯦ, ꯀꯤꯂꯣꯃꯤꯇꯔ 5 ꯆꯦꯜꯂꯨꯔꯒ ꯃꯇꯨꯡꯗ ꯑꯃꯨꯛꯀ ꯑꯃꯨꯛ ꯁꯤꯒ ꯂꯥꯛꯑꯒ, ꯍꯥꯏꯗꯤ ꯂꯣꯏꯁꯤꯜꯂ ꯈꯣꯠꯆꯜꯂꯒ ꯅꯨꯄꯤ ꯑꯣꯏꯕꯤꯒꯤ ꯄꯨꯟꯁꯤ ꯀꯥꯏꯁꯦꯀꯣ, ꯑꯉꯛꯄꯅꯤꯀꯣ꯫ ꯌꯦꯡꯉꯨ, ꯋꯥꯏ ꯇꯩꯊꯣꯛꯀꯅꯤ, ꯑꯗꯨꯗꯒꯤ ꯁꯨꯝ ꯏꯃꯨꯡ ꯃꯅꯨꯡ ꯁꯤꯁꯤꯡ ꯑꯗꯨ ꯇꯧꯕꯩꯗꯤ ꯁꯤꯁꯦ ꯈꯨꯜꯂꯛ ꯑꯣꯏꯕꯗꯤ ꯅꯠꯇ꯭ꯔꯕꯅꯤꯅ, ꯍꯥꯏꯗꯤ ꯀꯩꯅꯣ ꯇꯧꯗ꯭ꯔꯦꯀꯣ꯫ ꯈꯨꯜꯂꯛꯇꯤ ꯅꯠꯇ꯭ꯔꯕꯅꯤꯅ ꯊꯕꯛꯇꯣ ꯌꯥꯝꯗ꯭ꯔꯦ꯫ ꯈꯨꯜꯂꯛ ꯇꯧꯔꯒꯗꯤ ꯑꯃꯨꯛ ꯍꯦꯟꯅ ꯌꯥꯝꯗꯣꯏꯅꯦꯕ꯫ ꯑꯩꯈꯣꯏ ꯅꯨꯄꯤ ꯑꯣꯏꯕꯤꯒꯤ ꯄꯨꯟꯁꯤꯁꯦ ꯌꯦꯡꯉꯨꯁꯦ꯫ ꯂꯥꯛꯑꯁꯨ ꯄꯣꯊꯥꯕ ꯐꯪꯗꯦ꯫ ꯉꯥꯏꯍꯥꯛ ꯄꯣꯊꯥꯔꯒ ꯉꯥꯏꯍꯥꯛ ꯍꯤꯞꯇꯣꯛꯅ ꯂꯩꯒꯦ ꯍꯥꯏꯕꯁꯨ ꯑꯗꯨꯁꯨ ꯌꯥꯗꯦ꯫ ꯍꯥꯏꯗꯤ ꯆꯥꯛ ꯊꯣꯡꯕꯩ ꯃꯇꯝ ꯌꯧꯁꯜꯂꯦ, ꯑꯩꯅ ꯑꯗꯨꯝ ꯂꯥꯛꯄꯗ ꯆꯥꯛ ꯊꯣꯡꯕꯩ ꯃꯇꯝ ꯌꯧꯁꯜꯂꯦ꯫ ꯑꯗꯨꯗꯒꯤ ꯄꯨꯡ 10 ꯇꯥꯔꯝꯃꯤ, ꯑꯗꯨꯝ ꯊꯕꯛ ꯂꯣꯏꯁꯤꯜꯂꯤꯉꯩꯗ ꯄꯨꯡ 11 ꯇꯥꯁꯟꯈ꯭ꯔꯦ꯫ ꯑꯗꯨꯃꯥꯏꯅ ꯑꯗꯨꯝ ꯇꯧꯔꯤꯉꯩꯗ ꯂꯟꯁꯀꯤ ꯆꯥꯛ ꯊꯣꯡꯕꯒꯤ ꯃꯇꯝ ꯌꯧꯁꯤꯜꯂꯦ꯫ ꯌꯦꯡꯉꯣ ꯃꯌꯥꯝ, ꯑꯩ ꯍꯧꯖꯤꯛ ꯇꯧꯔꯤꯁꯤ ꯌꯦꯡꯉꯨꯁꯦ꯫ ꯍꯧꯖꯤꯛ ꯆꯥꯛ ꯊꯣꯡꯉꯤ, ꯃꯄꯥ ꯃꯆꯥꯗꯤ ꯅꯨꯡꯉꯥꯏ ꯇꯨꯝꯃꯤ ꯃꯣꯏꯗꯤ꯫ ꯃꯣꯏꯗꯤ ꯍꯜꯂꯛꯑꯒ ꯅꯨꯡꯉꯥꯏꯅ ꯇꯨꯝꯃꯤ꯫ ꯃꯣꯏꯗꯤ ꯀꯔꯤꯁꯨ ꯇꯧꯅꯤ꯫ ꯃꯣꯏꯗꯤ ꯍꯜꯂꯛꯑꯒ ꯅꯨꯡꯉꯥꯏꯅ ꯇꯨꯝꯃꯤ꯫ ꯌꯦꯡꯉꯣ, ꯑꯩ ꯍꯧꯖꯤꯛ ꯋꯥꯕꯅ ꯂꯣꯏꯔꯦ, ꯋꯥꯁꯨ ꯋꯥꯔꯦ, ꯋꯥꯔꯁꯨ ꯋꯥꯅ ꯑꯗꯨꯝ ꯂꯣꯏꯁꯤꯜꯂꯒ, ꯁꯤꯝꯇꯪꯗꯤ ꯂꯣꯏꯁꯤꯜꯂꯒ ꯍꯤꯞꯄꯒꯦ ꯍꯥꯏꯗꯅ ꯑꯩꯁꯨ ꯄꯣꯊꯥꯔꯒ ꯆꯥꯛ ꯆꯥꯊꯣꯛ ꯈꯣꯠꯇꯣꯛꯅ ꯂꯣꯏꯔꯒ ꯄꯣꯊꯥꯒꯦ ꯍꯥꯏꯅ ꯈꯜꯂꯤ꯫ ꯑꯗꯣ ꯃꯌꯥꯝ, ꯑꯩ ꯍꯧꯖꯤꯛ ꯁꯤꯁꯤꯒ ꯆꯥꯛꯁꯦꯀꯣ ꯑꯗꯨꯝ ꯍꯥꯏꯗꯤ ꯑꯁꯝꯕꯤꯗ ꯑꯗꯨꯝ ꯇꯧꯁꯜꯂꯦꯕ, ꯄ꯭ꯂꯥꯎ ꯑꯣꯏꯅꯅꯦ ꯑꯗꯨꯝ ꯍꯤꯟꯖꯥꯡꯒ ꯁꯕꯖꯤꯒ ꯑꯗꯒꯤ ꯆꯥꯛꯀ ꯇꯧꯔꯒ ꯄꯨꯟꯅ ꯊꯣꯡꯖꯤꯟꯈ꯭ꯔꯦ꯫ ꯑꯗꯨꯃꯥꯏꯅ ꯇꯧꯔꯒ ꯑꯗꯨꯝ ꯆꯥꯔꯅꯤ꯫ ꯉꯁꯤꯒꯤ ꯀꯣꯅꯣꯔꯣꯀꯣꯝ ꯇꯧꯅ ꯂꯣꯏꯁꯤꯜꯂꯅꯤ ꯁꯨꯃꯥꯏꯅ ꯇꯧꯅ꯫ ꯉꯁꯥꯏ ꯚꯤꯗꯤꯑꯣ ꯅꯝꯕꯗꯨꯁꯨ ꯏꯟꯊꯤꯅ ꯅꯝꯕ ꯐꯪꯗ꯭ꯔꯦꯕ꯫ ꯑꯩꯈꯣꯏꯅ ꯆꯦꯟꯕ ꯃꯇꯝꯗꯨꯒꯁꯨ ꯚꯤꯗꯤꯑꯣꯗꯣ ꯂꯧꯗꯣꯏꯗꯣ, ꯍꯥꯏꯗꯤ ꯀꯤꯂꯣꯃꯤꯇꯔ 5ꯃꯨꯛ ꯆꯦꯜꯂꯤ, 5 ꯁꯥꯡꯅ ꯆꯦꯜꯂꯛꯄꯅꯤꯅ ꯀꯅꯥꯅꯗꯤ ꯚꯤꯗꯤꯑꯣꯗꯣ ꯂꯧꯕꯤꯗꯣꯔꯤ? ꯑꯗꯣ ꯑꯩꯅꯁꯨ ꯃꯣꯕꯥꯏꯜꯗꯣ ꯄꯥꯏꯔ ꯄꯥꯏꯔ ꯆꯦꯟꯕꯗꯨ ꯌꯥꯗꯦꯅꯀꯣ, ꯑꯗꯨꯅ ꯅꯨꯡꯉꯥꯏꯇꯦꯕ, ꯌꯥꯗꯦꯅꯀꯣ꯫ ꯑꯗꯨꯅ ꯚꯤꯗꯤꯑꯣꯗꯣ, ꯆꯦꯟꯕꯒꯤ ꯚꯤꯗꯤꯑꯣꯗꯨꯗꯤ ꯅꯝꯍꯧꯗ꯭ꯔꯦ꯫ ꯑꯗꯣ ꯑꯗꯨꯝ ꯑꯩꯈꯣꯏ ꯃꯌꯥꯝ ꯒ꯭ꯔꯥꯎꯟꯗ ꯂꯦꯞꯄ ꯃꯇꯝꯗ, ꯒ꯭ꯔꯨꯞ ꯑꯣꯏꯅ ꯂꯦꯞꯄ ꯃꯇꯝꯗ ꯑꯗꯨꯇꯅꯤ ꯚꯤꯗꯤꯑꯣꯗꯣ ꯈꯔ ꯂꯧꯍꯧꯔꯤꯕ꯫ ꯑꯗꯣ ꯃꯌꯥꯝꯗꯨꯁꯨ ꯁꯨꯝ ꯌꯦꯡꯍꯜꯂꯛꯀꯦ ꯍꯥꯏꯅ ꯌꯦꯡꯍꯜꯂꯛꯄꯅꯤ꯫ ꯑꯗ ꯁꯤꯅꯤ ꯃꯌꯥꯝ ꯉꯁꯤꯒꯤ ꯚꯤꯗꯤꯑꯣꯁꯦ, ꯉꯁꯤꯒꯤ ꯕ꯭ꯂꯣꯒꯁꯦ꯫ ꯑꯗꯣ ꯃꯌꯥꯝ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯅꯝꯁꯤꯟꯕꯤꯔꯝꯃꯨ, ꯇꯧꯁꯟꯕꯤꯔꯝꯃꯨ꯫ ꯕꯥꯏ ꯕꯥꯏ꯫